ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯄꯨꯝꯅꯃꯛꯄꯨ ꯗꯌꯥꯅꯟ ꯂꯥꯏꯁ꯭ꯔꯝꯅ ꯑꯍꯤꯡꯕ ꯑꯃꯁꯨꯡ ꯀꯟꯕꯤꯈ꯭ꯔꯕ ꯃꯤꯡꯂꯦꯟ ꯖꯤꯁꯨ ꯈ꯭ꯔꯤꯁꯇꯒꯤ ꯁꯦꯡꯊꯣꯏꯔꯕ ꯃꯤꯡꯂꯦꯟꯗ ꯌꯥꯏꯐ ꯃꯪꯒꯣꯜ ꯄꯤꯖꯔꯤ ꯑꯃꯁꯨꯡ ꯏꯀꯥꯏ ꯈꯨꯝꯅꯖꯔꯤ꯫ ꯉꯁꯤ ꯑꯩꯅ ꯐꯣꯡꯗꯣꯛꯆꯒꯗꯧꯔꯤꯕ ꯑꯩꯒꯤ ꯊꯃꯣꯏꯗ ꯐꯥꯎꯖꯔꯛꯂꯤꯕ ꯑꯐꯕ ꯑꯊꯣꯏꯕ ꯋꯥꯄꯥꯎ ꯑꯁꯤꯗꯤ ꯃꯔꯨꯑꯣꯏꯅ ꯏꯕꯨꯡꯉꯣ ꯖꯤꯁꯨ ꯈ꯭ꯔꯤꯁꯇꯕꯨ ꯑꯩꯒꯤ ꯀꯟꯕꯤꯕ ꯃꯄꯨꯅꯤ ꯍꯥꯏꯗꯨꯅ ꯂꯧꯁꯤꯟꯖꯈ꯭ꯔꯕ ꯏꯆꯤꯜ ꯏꯅꯥꯎꯁꯤꯡ, ꯏꯆꯦ ꯏꯆꯜꯁꯤꯡ, ꯏꯃꯥ ꯄꯥꯕꯨꯡꯁꯤꯡꯗ ꯈ꯭ꯋꯥꯏꯗꯒꯤ ꯍꯦꯟꯅ ꯃꯔꯨꯑꯣꯏꯕ ꯇꯥꯏꯕꯪꯄꯥꯜꯗ ꯑꯩꯈꯣꯏꯅ ꯂꯩꯕ ꯃꯇꯝꯗ ꯏꯁꯣꯔꯒꯤ ꯅꯨꯡꯁꯤꯕ, ꯏꯁꯣꯔꯒꯤ ꯋꯥꯍꯩ ꯑꯁꯤꯅ ꯑꯩꯈꯣꯏꯕꯨ ꯂꯣꯏꯅꯕꯤꯔꯒꯗꯕ ꯑꯃꯁꯨꯡ ꯑꯩꯈꯣꯏꯅ ꯈꯪꯗꯕ ꯌꯥꯗꯕ ꯑꯗꯨꯒꯨꯝꯂꯕ ꯃꯇꯥꯡꯅꯤ꯫ ꯌꯥꯝ ꯑꯇꯦꯟꯕ ꯋꯥꯍꯩꯅꯤ ꯑꯩꯅ ꯐꯣꯡꯗꯣꯛꯆꯒꯗꯧꯔꯤꯕꯁꯤ ꯍꯣꯂꯤ ꯕꯥꯏꯕꯜꯗꯒꯤ ꯄꯨꯊꯣꯛꯆꯗꯨꯅ꯫ ꯍꯥꯏꯔꯤꯕ ꯑꯁꯤ ꯑꯩꯉꯣꯟꯗ ꯐꯣꯡꯗꯣꯛꯆꯅꯤꯡꯕꯒꯤ ꯑꯄꯥꯝꯕꯁꯦ ꯑꯩꯉꯣꯟꯗ ꯐꯥꯎꯖꯔꯛꯈꯤꯕꯅꯤ꯫ ꯂꯣꯏꯅꯅ ꯏꯕꯨꯡꯉꯣ ꯖꯤꯁꯨ ꯈ꯭ꯔꯤꯁꯇꯕꯨ ꯈꯪꯖꯗ꯭ꯔꯤꯕ, ꯌꯥꯗ꯭ꯔꯤꯕ, ꯅꯠꯇ꯭ꯔꯒꯁꯨ ꯂꯧꯁꯤꯟꯖꯗ꯭ꯔꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡꯅꯁꯨ ꯈꯪꯕꯗ ꯌꯥꯝꯅ ꯀꯥꯟꯅꯕ ꯑꯗꯨꯒꯨꯝꯂꯕ ꯃꯇꯥꯡꯅꯤ꯫ ꯌꯦꯡꯕꯤꯌꯨ, ꯑꯩꯈꯣꯏꯅ ꯀꯔꯤꯒꯨꯝꯕ ꯑꯃꯈꯛ ꯑꯩꯈꯣꯏꯅ ꯅꯣꯂꯦꯖ ꯇꯥꯟꯕꯁꯤ ꯌꯥꯝꯅ ꯐꯩ꯫ ꯑꯩꯈꯣꯏꯅ ꯐꯅꯕꯒꯤꯗꯃꯛꯇ ꯒ꯭ꯌꯥꯟ ꯇꯥꯟꯁꯤꯟꯕ, ꯅꯣꯂꯦꯖ ꯇꯥꯟꯁꯤꯟꯕ, ꯂꯧꯁꯤꯟꯕꯁꯤ ꯌꯥꯝꯅ ꯐꯩ꯫ ꯑꯗꯨꯕꯨ ꯈ꯭ꯋꯥꯏꯗꯒꯤ ꯍꯦꯟꯅ ꯐꯕꯁꯦ ꯃꯤꯅ ꯏꯕ ꯂꯥꯏꯔꯤꯛꯇꯒꯤ ꯅꯠꯇꯦ꯫ ꯃꯤꯅ ꯏꯕ ꯂꯥꯏꯔꯤꯛꯇꯒꯤꯁꯨ ꯍꯦꯟꯅ ꯐꯕꯁꯦ ꯂꯩꯁꯦꯝꯕꯤꯕ ꯃꯄꯨꯅ ꯐꯣꯡꯗꯣꯛꯈꯤꯕ ꯃꯥꯒꯤ ꯑꯍꯤꯡꯕ ꯋꯥꯍꯩꯁꯦ ꯑꯩꯈꯣꯏꯒꯤ ꯄꯨꯟꯁꯤꯗ ꯑꯩꯈꯣꯏꯅ ꯂꯧꯁꯤꯟꯕ ꯍꯥꯏꯕꯁꯦ, ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯈ꯭ꯋꯥꯏꯗꯒꯤ ꯍꯦꯟꯅ ꯑꯩꯈꯣꯏꯒꯤ ꯄꯨꯟꯁꯤꯗ ꯀꯥꯟꯅꯕ ꯑꯗꯨꯅꯤ, ꯊꯋꯥꯏ ꯌꯧꯅ ꯀꯥꯟꯅꯒꯗꯧꯔꯤꯕ ꯏꯁꯣꯔꯒꯤ ꯋꯥꯍꯩꯅꯤ꯫ ꯌꯦꯡꯕꯤꯌꯨ, ꯑꯩ ꯄꯥꯊꯣꯛꯆꯔꯛꯀꯦ, ꯌꯦꯡꯕꯤꯌꯨ꯫ ꯑꯦꯐꯤꯁꯤꯌꯥꯒꯤ ꯄꯟꯗꯨꯞ 4ꯒꯤ ꯄꯗ 26ꯇꯒꯤꯅ 27ꯇ ꯑꯁꯨꯃꯥꯏꯅ ꯇꯥꯛꯄꯤ: "ꯁꯥꯎ, ꯑꯗꯨꯕꯨ ꯄꯥꯞ ꯇꯧꯒꯅꯨ꯫ ꯅꯈꯣꯏꯅ ꯁꯥꯎꯔꯤꯉꯩꯗ ꯅꯨꯃꯤꯠ ꯇꯥꯍꯟꯒꯅꯨ꯫ ꯗꯤꯌꯥꯕꯣꯜꯗꯁꯨ ꯈꯨꯗꯣꯡꯆꯥꯕ ꯄꯤꯒꯅꯨ" ꯍꯥꯏꯅ ꯌꯥꯎꯔꯤ꯫ ꯑꯁꯤꯒꯤ ꯇꯦꯟꯈ꯭ꯔꯕ ꯏꯄꯥꯅ ꯐꯣꯡꯗꯣꯛꯄꯤꯔꯤꯕ, ꯃꯄꯨꯅ ꯐꯣꯡꯗꯣꯛꯄꯤꯔꯤꯕ ꯋꯥꯍꯩꯁꯤꯗꯒꯤ ꯉꯁꯤꯗꯤ ꯑꯩꯈꯣꯏ ꯈꯪꯃꯤꯟꯅꯁꯤ꯫ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯇꯥꯏꯕꯪꯄꯥꯟ ꯑꯁꯤꯗ ꯂꯩꯕꯒꯤ ꯃꯔꯝꯅ ꯑꯩꯈꯣꯏꯗ ꯑꯁꯥꯎꯕ ꯍꯥꯏꯕꯁꯦ ꯂꯥꯛꯏ꯫ ꯑꯁꯥꯎꯕ ꯍꯥꯏꯕꯁꯦ ꯂꯥꯛꯀꯅꯤ꯫ ꯑꯗꯨꯒ ꯑꯩꯈꯣꯏꯅ ꯂꯩꯔꯤꯕ ꯃꯐꯝꯁꯤꯗ ꯔꯨꯜ ꯇꯧꯔꯤꯕꯁꯦ, ꯐꯠꯇꯕ ꯍꯥꯏꯔꯤꯕ ꯗꯤꯌꯥꯕꯣꯜ ꯍꯥꯏꯔꯤꯕꯁꯦ, ꯃꯍꯥꯛꯇꯤ ꯀꯅꯥꯅꯣ? ꯃꯍꯥꯛꯇꯤ ꯑꯁꯥꯎꯕꯅꯤ, ꯑꯁꯥꯎꯕꯒꯤ ꯃꯄꯨꯅꯤ꯫ ꯃꯔꯝ ꯑꯗꯨꯅ ꯑꯩꯈꯣꯏꯅ ꯇꯥꯏꯕꯪ ꯄꯥꯟꯕꯗ ꯂꯩꯕꯒꯤ ꯃꯔꯝꯅ ꯑꯩꯈꯣꯏꯗ ꯑꯁꯥꯎꯕꯅ ꯁꯣꯏꯗꯅ ꯂꯥꯛꯀꯅꯤ ꯍꯥꯏꯕꯁꯦ ꯀꯅꯥꯅ ꯈꯪꯉꯤ? ꯖꯤꯁꯨ ꯈ꯭ꯔꯤꯁꯇꯅ ꯈꯪꯉꯤ, ꯌꯦꯍꯣꯕꯥ ꯏꯄꯥ ꯏꯁꯣꯔꯅ ꯈꯪꯉꯤ, ꯂꯩꯁꯦꯝꯕꯤꯕ ꯃꯄꯨꯅ ꯈꯪꯉꯦꯕ꯫ ꯁꯥꯎꯅꯨ ꯍꯥꯏꯅ ꯍꯥꯏꯗꯦ꯫ ꯁꯥꯎꯅꯨ ꯍꯥꯏꯕ ꯇꯥꯔꯒꯗꯤ ꯏꯁꯣꯔꯅ ꯑꯣꯜꯔꯦꯗꯤ ꯈꯪꯉꯤ, ꯃꯤꯑꯣꯏꯕ ꯍꯥꯏꯕꯁꯦ ꯑꯁꯥꯎꯕ ꯂꯥꯛꯏ, ꯃꯤꯑꯣꯏꯕꯅ ꯂꯩꯔꯤꯕ ꯃꯐꯝꯁꯦ ꯇꯥꯏꯕꯪꯄꯥꯜ ꯍꯥꯏꯕꯁꯤꯒ ꯁꯩꯇꯥꯟꯅ ꯈꯨꯗꯨꯝ ꯆꯜꯂꯕ ꯑꯗꯨꯒꯨꯝꯂꯕ ꯃꯐꯝꯗ ꯂꯩꯕꯒꯤ ꯃꯔꯝꯅ ꯑꯩꯈꯣꯏꯗ ꯑꯁꯥꯎꯕ ꯂꯥꯛꯀꯅꯤ꯫ ꯑꯗꯨꯕꯨ ꯊꯥꯖꯔꯕ ꯁꯥ, ꯌꯦꯁꯨ ꯈ꯭ꯔꯤꯁꯇꯕꯨ ꯂꯧꯁꯤꯟꯖꯔꯕ ꯁꯥ, ꯑꯗꯨꯕꯨ ꯄꯥꯞ ꯇꯧꯒꯅꯨ ꯍꯥꯏ꯫ ꯁꯥꯎ, ꯑꯗꯨꯕꯨ ꯄꯥꯞ ꯇꯧꯒꯅꯨ ꯍꯥꯏ꯫ ꯀꯔꯤꯒꯤꯅꯣ? ꯑꯁꯥꯎꯕ ꯍꯥꯏꯕꯁꯦ ꯑꯁꯤꯅ ꯍꯦꯟꯖꯤꯟꯈꯤꯕ ꯃꯇꯝꯗꯅꯦ, ꯁꯩꯇꯥꯟꯒꯤ ꯑꯅꯤꯡꯕꯗ ꯑꯣꯏꯈꯤꯕ꯫ ꯁꯩꯇꯥꯟꯅ ꯀꯔꯤ ꯇꯧꯍꯜꯂꯤ? ꯄꯥꯞ꯫ ꯃꯔꯝ ꯑꯗꯨꯅ ꯑꯁꯥꯎꯕꯅ ꯍꯦꯟꯒꯠꯂꯛꯄ ꯇꯥꯔꯒꯗꯤ ꯄꯥꯞ ꯇꯥꯏ꯫ ꯑꯁꯥꯎꯕꯁꯦ ꯃꯇꯩ ꯃꯅꯥꯎꯒꯤ ꯑꯁꯥꯎꯕꯁꯤꯒ ꯑꯣꯏꯅ ꯌꯦꯡꯉꯁꯤ꯫ ꯃꯇꯩ ꯃꯅꯥꯎꯁꯦ ꯅꯨꯡꯁꯤꯅꯅ ꯂꯩꯔꯤꯕꯅꯤꯀꯣ꯫ ꯅꯨꯡꯁꯤꯅꯅ ꯃꯇꯩ ꯃꯅꯥꯎ ꯂꯩꯕ ꯃꯇꯝꯗ ꯑꯁꯥꯎꯕ ꯆꯪꯈꯤꯕ ꯃꯇꯝꯗ ꯅꯨꯡꯁꯤꯅꯕ ꯉꯝꯃꯛꯇꯦ꯫ ꯉꯝꯃꯛꯇꯕ ꯃꯇꯝꯗ ꯈꯠꯅꯗꯒꯤ ꯍꯣꯠꯅꯔꯛꯏ꯫ ꯈꯠꯅꯔꯛꯄ ꯃꯇꯝꯗ ꯐꯨꯅꯔꯛꯏ꯫ ꯐꯨꯅꯔꯛꯄ ꯃꯇꯝꯗ ꯑꯁꯥꯎꯕꯁꯦ ꯑꯗꯨꯝ ꯍꯦꯟꯒꯠꯈꯤꯕ ꯇꯥꯔꯒꯗꯤ ꯈꯥꯏꯅꯕ ꯂꯥꯛꯑꯦꯕ꯫ ꯈꯥꯏꯅꯕ ꯍꯥꯏꯕꯁꯤ ꯏꯁꯣꯔꯅ ꯌꯥꯕ꯭ꯔꯥ? ꯌꯥꯗꯦ꯫ ꯁꯨꯡꯌꯥ ꯌꯥꯗꯦ꯫ ꯅꯨꯄꯤ ꯑꯅꯤ ꯂꯣꯟꯕ ꯖꯤꯁꯨꯅ ꯌꯥꯕ꯭ꯔꯥ? ꯁꯨꯡꯌꯥ ꯌꯥꯗꯦ꯫ ꯅꯨꯄꯥ ꯑꯅꯤ ꯃꯌꯨꯝ ꯄꯥꯟꯕ ꯖꯤꯁꯨꯅ ꯌꯥꯕ꯭ꯔꯥ? ꯁꯨꯡꯌꯥ ꯌꯥꯗꯦ꯫ ꯃꯥꯁꯨ ꯄꯥꯟꯕ ꯂꯩꯅꯦ, ꯈ꯭ꯔꯤꯁꯇꯤꯌꯥꯟꯗ ꯍꯥꯏꯔꯛꯄ ꯇꯥꯔꯒꯗꯤꯅꯦ, ꯃꯈꯣꯏ ꯖꯤꯁꯨ ꯈ꯭ꯔꯤꯁꯇꯒꯤ ꯍꯣꯂꯤ ꯕꯥꯏꯕꯜꯒꯤ ꯈ꯭ꯔꯤꯁꯇꯤꯌꯥꯟ ꯅꯠꯇꯦꯕ ꯀꯣ꯫ ꯑꯗꯨꯕꯨ ꯏꯅꯥꯛ ꯈꯨꯟꯕꯗꯒꯤ ꯅꯠꯇ꯭ꯔꯒꯁꯨ ꯑꯔꯥꯛ ꯑꯔꯥꯛꯇꯒꯤ ꯑꯣꯏꯔꯝꯕ ꯌꯥꯏ꯫ ꯑꯗꯨꯅ ꯑꯩꯅ ꯍꯥꯏꯖꯔꯤꯕꯁꯤ ꯀꯔꯤꯅꯣ? ꯃꯔꯝ ꯑꯗꯨꯅ ꯃꯇꯩ ꯃꯅꯥꯎ ꯈꯠꯅꯗꯕ ꯀꯅꯥꯁꯨ ꯂꯩꯇꯦ, ꯃꯇꯩ ꯃꯅꯥꯎ ꯁꯥꯎꯅꯗꯕ ꯀꯅꯥꯁꯨ ꯂꯩꯇꯦ꯫ ꯑꯗꯨꯕꯨ ꯀꯔꯤꯒꯨꯝꯕ ꯑꯁꯥꯎꯕꯗꯨꯅ ꯍꯦꯟꯒꯠꯈꯤꯕ ꯇꯥꯔꯒꯗꯤ, ꯈꯥꯏꯅꯕ ꯇꯥꯕ ꯊꯣꯛꯂꯛꯄ ꯇꯥꯔꯒꯗꯤ, ꯃꯆꯥ ꯃꯁꯨꯁꯤꯡ ꯃꯄꯨꯟꯁꯤ ꯃꯥꯡꯉꯦꯕ꯫ ꯃꯃꯥ ꯃꯄꯥ ꯈꯥꯏꯅꯈꯤꯕ ꯃꯇꯝꯗ ꯃꯆꯥꯁꯤꯡꯒꯤ ꯂꯥꯏꯐ ꯃꯥꯡꯉꯦꯕ꯫ ꯑꯃꯁꯨꯡ ꯈꯥꯏꯅꯕ ꯍꯥꯏꯕꯁꯦ ꯖꯤꯁꯨꯅ ꯌꯥꯗꯦ꯫ ꯑꯃꯁꯨꯡ ꯍꯥꯏꯔꯤꯕ ꯑꯁꯥꯎꯕꯗꯒꯤ ꯀꯔꯤ ꯂꯥꯛꯏ? ꯉꯁꯤ ꯑꯩꯈꯣꯏꯅ ꯇꯧꯅꯔꯤꯕꯁꯤ ꯀꯔꯤꯅꯣ? ꯈꯨꯠꯂꯥꯏ ꯄꯥꯏꯔꯒ ꯍꯥꯠꯇꯣꯛꯅꯔꯤꯁꯦ ꯀꯗꯥꯏꯗꯒꯤ ꯂꯥꯛꯄꯅꯣ? ꯑꯁꯥꯎꯕꯗꯒꯤ ꯅꯠꯇ꯭ꯔꯥ? ꯃꯤ ꯍꯥꯠꯄ ꯖꯤꯁꯨꯅ ꯌꯥꯕ꯭ꯔꯥ? ꯏꯁꯣꯔꯅ ꯌꯥꯕ꯭ꯔꯥ? ꯌꯥꯗꯦ꯫ ꯃꯤ ꯍꯥꯠꯂꯨ ꯍꯥꯏꯅ ꯖꯤꯁꯨꯅ ꯁꯨꯡꯍꯥꯏ ꯍꯥꯏꯗꯦ꯫ ꯈ꯭ꯔꯤꯁꯇꯤꯌꯥꯟ ꯑꯣꯏꯔꯒ ꯃꯤ ꯍꯥꯠꯄ ꯁꯨꯡꯌꯥ ꯌꯥꯗꯦꯕ꯫ ꯑꯗꯨ ꯀꯔꯤ ꯀꯧꯏ? ꯄꯥꯞ ꯀꯧꯋꯦꯕ꯫ ꯈ꯭ꯔꯤꯁꯇꯤꯌꯥꯟ ꯑꯣꯏꯔꯒ ꯃꯤ ꯍꯥꯠꯄ ꯌꯥꯗꯦ, ꯃꯤ ꯍꯥꯠꯂꯤꯅꯦ ꯈ꯭ꯔꯤꯁꯇꯤꯌꯥꯟꯁꯦ ꯍꯥꯏ ꯇꯥꯔꯒꯗꯤꯅꯦ, ꯃꯗꯨ ꯈ꯭ꯔꯤꯁꯇꯤꯌꯥꯟ ꯅꯠꯇꯦꯕ ꯑꯩꯈꯣꯏꯅ ꯈꯪꯒꯗꯁꯦ꯫ ꯕꯥꯏꯕꯜꯅ ꯍꯥꯏꯗ꯭ꯔꯥ, "ꯄ꯭ꯔꯚꯨ, ꯄ꯭ꯔꯚꯨ" ꯀꯧꯕ ꯃꯌꯥꯝꯅ ꯂꯩ, ꯑꯗꯨꯕꯨ ꯃꯈꯣꯏꯁꯦ ꯑꯩꯅ ꯍꯥꯏꯅꯤ ꯃꯇꯝꯗꯨꯒ, ꯑꯩꯅ ꯂꯥꯛꯄ ꯃꯇꯝꯗꯅꯦ, ꯑꯩꯅ ꯅꯈꯣꯏꯕꯨ ꯑꯃꯨꯛ ꯐꯥꯎꯕ ꯈꯪꯈꯤꯗ꯭ꯔꯤ ꯍꯥꯏꯅ꯫ ꯃꯤ ꯍꯥꯠꯂꯤꯕ ꯃꯤꯅ ꯏꯁꯣꯔꯒꯤ ꯃꯆꯥ ꯑꯣꯏꯕ ꯌꯥꯒꯗ꯭ꯔꯥ? ꯌꯥꯔꯣꯏ꯫ ꯃꯔꯝꯗꯤ ꯏꯁꯣꯔ ꯍꯥꯏꯕꯁꯤ ꯀꯩꯅꯣ? ꯅꯨꯡꯁꯤꯕꯅꯤ꯫ ꯅꯨꯡꯁꯤꯕꯒꯤ ꯃꯆꯥꯗꯤ ꯀꯔꯤ ꯑꯣꯏꯒꯅꯤ? ꯅꯨꯡꯁꯤꯕꯕꯨ ꯊꯃꯣꯏꯗ ꯊꯝꯕ, ꯀꯣꯛꯄꯤꯕ ꯉꯝꯕ ꯑꯣꯏꯒꯗꯕꯅꯦꯕ꯫ ꯃꯁꯤꯅꯤ ꯃꯁꯤꯗ ꯍꯥꯏꯔꯤꯕꯁꯦ, "ꯁꯥꯎ, ꯑꯗꯨꯕꯨ ꯄꯥꯞ ꯇꯧꯒꯅꯨ"꯫ ꯍꯥꯏꯕꯗꯤ ꯅꯪꯒꯤ ꯑꯁꯥꯎꯕꯗꯣ, ꯑꯁꯥꯎꯕꯅ ꯅꯪꯕꯨ ꯉꯝꯍꯟꯒꯅꯨ, ꯄꯥꯞꯅ ꯅꯪꯉꯣꯟꯗ ꯉꯝꯍꯟꯒꯅꯨ꯫ ꯖꯤꯁꯨꯅ ꯀꯔꯤ ꯍꯥꯏ? "ꯄꯥꯞꯅ ꯅꯈꯣꯏꯒꯤ ꯅꯊꯛꯇ ꯃꯄꯨ ꯑꯣꯏꯔꯔꯣꯏꯗꯧꯕꯅꯤ꯫ ꯃꯔꯝꯗꯤ ꯅꯈꯣꯏꯗꯤ ꯋꯥꯌꯦꯜ ꯌꯥꯊꯪꯒꯤ ꯃꯈꯥ ꯄꯣꯟꯕ ꯅꯠꯇꯦ, ꯊꯧꯖꯥꯜꯒꯤ ꯃꯈꯥ ꯄꯣꯟꯕꯅꯤ"꯫ ꯊꯧꯖꯥꯜ, ꯖꯤꯁꯨ ꯈ꯭ꯔꯤꯁꯇꯅ ꯀ꯭ꯔꯣꯁ, ꯂꯣꯏꯈꯤꯕ ꯀ꯭ꯔꯣꯁꯇꯒꯤ ꯀꯔꯤ ꯂꯥꯛꯏ? ꯊꯧꯖꯥꯜ ꯂꯥꯛꯏ꯫ ꯊꯧꯖꯥꯜꯅ ꯀꯅꯥꯗꯒꯤ ꯆꯥꯎꯏ? ꯄꯥꯞꯇꯒꯤ ꯆꯥꯎꯏ꯫ ꯑꯦꯃꯦꯟ꯫ ꯑꯗꯨꯕꯨ ꯃꯁꯤꯗ ꯍꯥꯏꯔꯤꯕꯁꯤ ꯀꯔꯤꯅꯣ? ꯅꯈꯣꯏꯅ ꯑꯁꯥꯎꯕꯗꯨꯅ ꯅꯈꯣꯏꯕꯨ ꯈꯨꯗꯨꯝ ꯆꯜꯍꯟꯒꯅꯨ, ꯄꯥꯞꯅ ꯈꯨꯗꯨꯝ ꯆꯜꯍꯟꯒꯅꯨ꯫ ꯃꯔꯝ ꯑꯗꯨꯅ ꯖꯤꯁꯨ ꯈ꯭ꯔꯤꯁꯇꯅ ꯑꯩꯈꯣꯏꯗ ꯈꯪꯍꯜꯂꯤꯕꯅꯤ, ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯑꯩꯈꯣꯏꯅ ꯁꯥꯎꯕ ꯃꯇꯝꯗꯅꯦ, ꯑꯩꯈꯣꯏ ꯂꯩꯃꯤꯟꯅꯔꯗꯤ ꯁꯥꯎꯅꯩꯗꯅꯀꯣ, ꯁꯥꯎꯔꯛꯄ ꯃꯇꯝꯗꯅꯦ, ꯑꯗꯣꯝꯒꯤ ꯊꯃꯣꯏꯗ ꯇꯛ ꯂꯥꯎꯅ ꯑꯁꯤꯒꯤ ꯋꯥꯍꯩꯁꯤ ꯂꯥꯛꯀꯅꯤ꯫ ꯑꯗꯣꯝꯅ ꯑꯗꯣꯝꯒꯤ ꯅꯨꯡꯗ ꯑꯥꯃꯦꯟ ꯍꯥꯏꯔꯒ ꯂꯧꯁꯤꯟꯕꯤꯌꯨꯕ꯫ "ꯑꯁ, ꯑꯩ ꯁꯥꯎꯕ ꯌꯥꯗꯦ, ꯑꯩ ꯁꯥꯎꯕ ꯌꯥꯗꯦ" ꯍꯥꯏꯔꯒ ꯍꯟꯊꯕꯁꯦ ꯀꯅꯥꯅ ꯌꯥꯗꯦ? ꯖꯤꯁꯨꯅ ꯌꯥꯗꯦ꯫ ꯑꯩꯅ ꯁꯥꯎꯕꯁꯦ ꯖꯤꯁꯨꯒꯤ ꯑꯅꯤꯡꯕ ꯅꯠꯇꯦ꯫ ꯑꯩꯅ ꯁꯥꯎꯔꯤꯁꯦ ꯐꯠꯇꯕ ꯗꯤꯌꯥꯕꯣꯜꯒꯤ ꯑꯅꯤꯡꯕꯅꯤ꯫ ꯑꯗꯨ ꯑꯣꯏꯔꯒꯗꯤ ꯗꯤꯌꯥꯕꯣꯜꯒꯤ ꯑꯅꯤꯡꯕꯗ ꯑꯩꯈꯣꯏ ꯆꯠꯀꯗ꯭ꯔꯥ? ꯆꯠꯂꯣꯏ꯫ ꯖꯤꯁꯨ, "ꯏꯄꯥ, ꯑꯩꯅ ꯁꯥꯎꯔꯤꯁꯦ ꯏꯄꯥꯗꯒꯤ ꯅꯠꯇꯦ" ꯍꯥꯏꯗꯨꯅ ꯍꯟꯊꯔꯛꯄꯁꯦ, ꯒ꯭ꯔꯥꯛ ꯂꯥꯎꯅ ꯍꯟꯊꯔꯛꯄꯁꯦ, ꯍꯟꯊꯔꯛꯄ ꯃꯇꯝꯗꯅꯦ, "ꯑꯩ ꯂꯥꯟꯈ꯭ꯔꯦ꯫ ꯅꯪꯅ ꯑꯩꯉꯣꯟꯗ ꯉꯥꯡꯉꯤꯗꯣ ꯑꯗꯨꯃꯥꯏꯅ ꯉꯥꯡꯒꯅꯨ꯫ ꯅꯪꯁꯨ ꯁꯥꯎꯕ ꯌꯥꯗꯦ, ꯑꯩꯁꯨ ꯁꯥꯎꯕ ꯌꯥꯗꯦ꯫ ꯀꯔꯤꯒꯤꯅꯣ? ꯑꯩꯈꯣꯏ ꯏꯁꯣꯔꯒꯤ ꯃꯆꯥꯅꯤ"꯫ ꯑꯦꯃꯦꯟ꯫ ꯑꯗꯨꯗꯤ ꯑꯁꯥꯎꯕꯗꯒꯤ ꯀꯅꯥꯅ ꯉꯝꯃꯦ? ꯖꯤꯁꯨꯅ ꯉꯝꯃꯕ꯭ꯔꯥ? ꯉꯝꯃꯦ꯫ ꯑꯗꯨ ꯑꯣꯏꯇꯥꯔꯒꯗꯤ ꯁꯥꯎꯔꯦ ꯅꯪ, ꯑꯗꯨꯕꯨ ꯄꯥꯞꯇꯤ ꯇꯧꯗ꯭ꯔꯦꯕ꯫ ꯑꯦꯃꯦꯟ꯫ ꯃꯁꯤꯅꯤꯀꯣ꯫ ꯌꯦꯡꯉꯣ꯫ ꯑꯗꯨꯒ ꯅꯈꯣꯏꯅ ꯁꯥꯎꯔꯤꯉꯩꯗ ꯅꯨꯃꯤꯠ ꯇꯥꯍꯟꯒꯅꯨ ꯍꯥꯏꯔꯤꯕ꯫ ꯑꯩꯈꯣꯏꯅ ꯁꯥꯎꯔꯤꯉꯩꯗ ꯅꯨꯃꯤꯠ ꯇꯥꯕ ꯍꯥꯏꯕꯗꯤ ꯀꯩꯅꯣ? ꯈꯝ ꯊꯦꯡꯕꯒꯤ ꯑꯁꯥꯎꯕꯗꯣ ꯑꯣꯏꯍꯟꯒꯅꯣꯕ꯫ ꯈꯝ ꯊꯦꯡꯕꯒꯤ ꯑꯁꯥꯎꯕꯗꯣ, ꯀꯣꯛꯄꯤꯕ ꯉꯝꯗꯕꯒꯤ ꯑꯁꯥꯎꯕꯗꯣ꯫ ꯑꯩ ꯌꯥꯝ ꯁꯥꯎꯔꯦ, ꯃꯤ ꯍꯥꯠꯂꯨꯔꯦ ꯍꯥꯏꯔꯒ ꯍꯟꯊꯔꯒ ꯃꯤ ꯍꯥꯠꯂꯕ ꯃꯇꯨꯡꯗꯗꯤ, "ꯑꯣꯏꯃꯥ, ꯑꯩꯅ ꯁꯥꯎꯔꯤꯉꯩꯗ ꯑꯩꯁꯦ ꯒ꯭ꯌꯥꯟ ꯇꯥꯍꯧꯗ꯭ꯔꯦꯅꯦ, ꯉꯁꯤꯗꯤ ꯑꯩꯅ ꯃꯤ ꯍꯥꯠꯂꯨꯔꯕ, ꯑꯁꯥꯎꯕꯒꯤ ꯃꯔꯝꯅ ꯊꯥꯡꯅ ꯆꯥꯀꯨꯅ ꯊꯤꯟꯖꯤꯜꯂꯨꯔꯦꯅꯦ, ꯃꯕꯨꯛꯇꯨꯒ ꯅꯣꯡꯃꯩꯅ ꯀꯥꯞꯊꯠꯂꯨꯔꯦꯅꯦ ꯁꯥꯎꯕꯒꯤ ꯃꯔꯝꯅ꯫ ꯑꯗꯨꯕꯨ ꯉꯁꯤꯗꯤ ꯑꯩ ꯃꯤ ꯍꯥꯠꯂꯨꯕꯒꯤ ꯃꯔꯝꯅ ꯑꯩ ꯆꯍꯤ ꯄꯨꯟꯁꯤ ꯆꯨꯞꯄ ꯖꯦꯜ ꯆꯪ ꯇꯥꯔꯦ, ꯑꯩ ꯐꯥꯔꯁꯤ ꯇꯧꯔ ꯍꯥꯠꯈꯤ ꯇꯥꯔꯦ"꯫ ꯑꯗꯨꯒꯤ ꯃꯇꯝꯗꯨꯒ ꯈꯟꯊꯔꯒ ꯀꯥꯟꯅꯗꯦꯗꯅ꯫ ꯑꯁꯤꯅꯤ ꯍꯥꯏꯔꯤꯕꯁꯦ, ꯑꯁꯥꯎꯕꯗꯨꯅ ꯅꯨꯃꯤꯠ ꯇꯥꯍꯟꯒꯅꯨ꯫ ꯑꯗꯨꯒ ꯄꯗ 27ꯇ ꯁꯨꯃꯥꯏꯅ ꯍꯥꯏ, ꯗꯤꯌꯥꯕꯣꯜꯗꯁꯨ ꯈꯨꯗꯣꯡꯆꯥꯕ ꯄꯤꯒꯅꯨ꯫ ꯑꯩꯈꯣꯏꯅ ꯁꯥꯎꯔꯛꯄ ꯃꯇꯝꯗꯅꯦ, ꯑꯩꯈꯣꯏꯅ ꯈꯪꯒꯗꯕꯁꯦ, ꯗꯤꯌꯥꯕꯣꯜ ꯍꯥꯏꯔꯤꯕ ꯏꯁꯣꯔꯒꯤ ꯌꯦꯛꯅꯕꯁꯦ ꯑꯐꯕ ꯑꯣꯏꯍꯟꯈꯤ ꯇꯥꯔꯦ, ꯁꯔꯒꯗ ꯊꯋꯥꯏ ꯄꯨꯈꯤ ꯇꯥꯔꯦ ꯍꯥꯏꯅ ꯌꯥꯝ ꯋꯥꯖꯕ ꯗꯤꯌꯥꯕꯣꯜꯁꯤꯅꯅꯦ, ꯑꯩꯈꯣꯏꯅ ꯁꯥꯎꯔꯛꯄ ꯃꯇꯝꯁꯤꯗ ꯑꯁꯥꯎꯕꯗꯣ ꯃꯉꯣꯟꯗꯒꯤ ꯂꯥꯛꯑꯦꯗꯅ, ꯑꯗꯨꯒ ꯃꯥꯅ ꯂꯨꯝꯃꯒ ꯂꯩ ꯑꯃꯁꯨꯡ ꯑꯁꯥꯎꯕꯗꯣ ꯄꯥꯞ ꯑꯣꯏꯍꯟꯅꯕ ꯃꯥꯅ ꯍꯣꯠꯅꯩꯌꯦꯕ꯫ ꯑꯁꯥꯎꯕꯗꯒꯤ "ꯍꯥꯠꯇꯣꯛ, ꯃꯁꯤ ꯅꯨꯄꯤꯁꯦ, ꯐꯠꯇꯕ ꯅꯨꯄꯤꯁꯦ, ꯅꯉꯣꯟꯗ ꯃꯥꯅ ꯋꯥꯍꯟꯕꯅꯤ, ꯍꯥꯠꯇꯣꯛ" ꯀꯥꯏꯅ ꯍꯥꯏꯔꯒ ꯃꯉꯛꯁꯝ ꯃꯦꯠꯂꯒ ꯍꯥꯠꯇꯣꯛ, ꯑꯉꯥꯡꯁꯤꯡꯁꯦ ꯐꯨꯔꯒ ꯍꯥꯠꯇꯣꯛ, ꯑꯁꯦ ꯍꯨ ꯄꯤꯖꯔꯒ ꯍꯥꯠꯇꯣꯛ, ꯇꯣꯉꯥꯟ ꯇꯣꯉꯥꯟꯕ ꯋꯥꯍꯩꯁꯦ ꯃꯥꯅ ꯂꯨꯝꯃꯒ ꯂꯩꯔꯤꯕꯅꯤ, ꯃꯥꯅ ꯈꯜꯍꯜꯂꯤꯕꯅꯤ꯫ ꯃꯔꯝ ꯑꯗꯨꯅ ꯍꯥꯏꯔꯤꯕ ꯗꯤꯌꯥꯕꯣꯜꯗꯣ ꯑꯗꯨꯒ ꯈꯨꯗꯣꯡꯆꯥꯕ ꯄꯤꯒꯅꯨ, ꯑꯁꯥꯎꯕꯗꯨꯅ ꯉꯝꯍꯟꯒꯅꯨ꯫ ꯃꯔꯝꯗꯤ ꯅꯈꯣꯏ ꯑꯁꯥꯎꯕꯒꯤ ꯃꯆꯥ ꯅꯠꯇ꯭ꯔꯦ, ꯅꯈꯣꯏ ꯅꯨꯡꯁꯤꯕ ꯖꯤꯁꯨꯒꯤ, ꯑꯍꯤꯡꯕ ꯍꯤꯡꯒꯠꯈꯤꯕ ꯖꯤꯁꯨꯒꯤ ꯃꯆꯥꯅꯤ꯫ ꯑꯦꯃꯦꯟ꯫ ꯃꯍꯥꯛꯅ ꯖꯤꯁꯨꯅ ꯍꯥꯏꯔꯤꯕ ꯂꯨꯝꯗꯨꯅ ꯂꯩꯔꯤꯕ ꯗꯤꯌꯥꯕꯣꯜꯕꯨ ꯀ꯭ꯔꯣꯁꯇ "It is finished" ꯍꯥꯏꯅ ꯂꯥꯎꯗꯨꯅ ꯀꯜꯕꯥꯔꯤꯒꯤ ꯀ꯭ꯔꯣꯁ ꯃꯈꯥꯗ ꯖꯤꯁꯨꯒꯤ ꯈꯣꯡꯈꯥꯗ ꯊꯝꯈ꯭ꯔꯕꯅꯦꯕ꯫ ꯑꯗꯨꯒ ꯖꯤꯁꯨꯅ ꯍꯤꯡꯒꯠꯂꯒ ꯀꯔꯤ ꯍꯥꯏ? "ꯑꯩꯉꯣꯟꯗ ꯂꯥꯛꯑꯣ, ꯑꯩꯅ ꯅꯈꯣꯏꯕꯨ ꯄꯣꯊꯥꯍꯟꯕꯤꯒꯦ"꯫ ꯑꯥꯃꯦꯟ꯫ ꯃꯁꯤꯅꯤ ꯉꯁꯤ ꯑꯩꯅ ꯐꯣꯡꯗꯣꯛꯆꯅꯤꯡꯂꯤꯕ, ꯑꯩꯒꯤ ꯊꯃꯣꯏꯗ ꯐꯥꯎꯖꯔꯛꯏꯕꯁꯦ꯫ ꯌꯥꯝ ꯌꯥꯝꯅ ꯃꯔꯨ ꯅꯠꯇ꯭ꯔꯥ? ꯑꯩꯈꯣꯏꯅ ꯍꯤꯡꯕ ꯃꯇꯝꯗ ꯑꯁꯥꯎꯕ ꯍꯥꯏꯕꯁꯦ ꯑꯩꯈꯣꯏꯒ ꯂꯣꯏꯅꯗꯨꯅ ꯂꯩꯔꯤꯕꯅꯤ꯫ ꯑꯗꯨꯕꯨ ꯑꯩꯈꯣꯏꯅ ꯈꯪꯒꯗꯕꯁꯦ, ꯑꯁꯥꯎꯕ ꯑꯩꯈꯣꯏꯒ ꯂꯣꯏꯅꯩ, ꯑꯗꯨꯕꯨ ꯑꯩꯈꯣꯏꯗ ꯃꯇꯝ ꯆꯨꯞꯄꯗ ꯊꯥꯗꯣꯛꯄꯤꯗꯕꯁꯤꯗꯤꯅꯦ, ꯖꯤꯁꯨꯅꯤ, ꯖꯤꯁꯨ ꯈ꯭ꯔꯤꯁꯇꯅꯤ꯫ ꯁꯨꯡꯊꯥ ꯊꯥꯗꯣꯛꯄꯤꯗꯕ꯫ ꯍꯔꯥꯎꯔꯦ, ꯅꯨꯡꯉꯥꯏꯔꯦ, ꯑꯩ ꯅꯪꯅ ꯐꯔꯦ, ꯅꯪꯅ ꯐꯠꯇ꯭ꯔꯦ, ꯅꯪꯅ ꯐꯠꯇ꯭ꯔꯒ ꯍꯦꯟꯅ ꯍꯦꯟꯅ ꯀꯣꯟꯁꯤꯟꯕꯤꯕ ꯖꯤꯁꯨ ꯑꯃ ꯂꯩꯔꯤ꯫ ꯃꯥꯗꯤꯅꯦ, ꯑꯁꯥꯎꯕꯗꯨꯒꯩꯁꯨ ꯆꯥꯎꯋꯦ꯫ ꯑꯁꯥꯎꯕꯗꯤ ꯃꯔꯛ ꯃꯔꯛꯇ ꯑꯩꯈꯣꯏꯗ ꯂꯥꯛꯄꯅꯤ, ꯑꯗꯨꯕꯨ ꯖꯤꯁꯨ ꯈ꯭ꯔꯤꯁꯇꯗꯤ ꯃꯤꯀꯨꯞ ꯈꯨꯗꯤꯡꯒꯤ ꯑꯩꯈꯣꯏꯒꯤ ꯅꯨꯡꯗ ꯂꯣꯏꯅꯔꯤꯕꯅꯤ꯫ ꯃꯔꯝ ꯑꯗꯨꯅ ꯖꯤꯁꯨꯅ ꯐꯣꯡꯗꯣꯛꯄꯤꯔꯤ, "ꯏꯆꯥꯅꯨꯄꯥꯁꯥ, ꯏꯆꯥꯅꯨꯄꯤꯁꯥ, ꯅꯪ ꯁꯥꯎꯔꯛꯀꯅꯤ ꯍꯥꯏꯕ ꯑꯩ ꯈꯪꯉꯤ, ꯑꯗꯨꯕꯨ ꯑꯩꯅ ꯀꯣꯛꯄ ꯉꯝꯗꯕꯒꯤ, ꯑꯩꯅ ꯑꯃꯁꯨꯡ ꯐꯠꯇꯕꯅ ꯂꯨꯝꯗꯨꯅ ꯂꯩꯕ, ꯄꯥꯞꯇ ꯇꯥꯍꯟꯕꯒꯤ ꯑꯁꯥꯎꯕꯗꯣ ꯅꯈꯣꯏ ꯁꯥꯎꯅꯨ꯫ ꯅꯈꯣꯏꯅ ꯁꯥꯎꯔꯛꯄ ꯃꯇꯝꯗꯅꯦ, ꯑꯩ ꯖꯤꯁꯨꯅ ꯌꯥꯗꯕꯅꯤꯀꯣ ꯍꯥꯏꯔꯒ ꯅꯈꯣꯏ ꯃꯇꯤꯟ ꯆꯣꯠꯊꯔꯒ ꯅꯈꯣꯏ ꯍꯟꯊꯧ꯫ ꯅꯈꯣꯏꯅ ꯀꯣꯛꯄꯤꯕ ꯉꯝꯗꯕ ꯑꯣꯏꯕ ꯇꯥꯔꯒꯁꯨꯅꯦ, ꯃꯩ ꯌꯥꯎꯅ ꯅꯪꯅ ꯁꯥꯎꯔꯤꯗꯣ ꯆꯨꯝꯕ, ꯁꯥꯎꯐꯝ ꯊꯣꯛꯄ ꯑꯣꯏꯕ ꯇꯥꯔꯒꯁꯨꯅꯦ, ꯁꯥꯎꯒꯠꯀꯅꯨ" ꯍꯥꯏꯕꯅꯦꯕ꯫ ꯃꯔꯝꯗꯤ ꯅꯪꯒꯤ ꯅꯄꯥꯁꯦ, ꯖꯤꯁꯨ ꯈ꯭ꯔꯤꯁꯇꯁꯦ, ꯃꯥꯗꯤ ꯑꯁꯥꯎꯕꯒꯤ ꯑꯁꯥꯎꯕ ꯅꯠꯇꯦ, ꯃꯥꯗꯤ ꯅꯨꯡꯁꯤꯕꯒꯤ ꯃꯄꯨꯅꯤ꯫ ꯑꯦꯃꯦꯟ꯫ ꯖꯤꯁꯨ ꯈ꯭ꯔꯤꯁꯇꯅ ꯉꯁꯤ ꯑꯩꯈꯣꯏꯗ ꯊꯥꯖꯔꯕꯁꯤꯡ ꯑꯩꯈꯣꯏꯗ, ꯑꯩꯈꯣꯏꯒꯤ ꯊꯃꯣꯏꯗꯅꯦ ꯋꯥ ꯉꯥꯡꯕꯤꯔꯤꯕꯅꯤ꯫ ꯑꯩꯈꯣꯏꯗ ꯖꯤꯁꯨꯅ ꯌꯥꯎꯁꯦꯟꯕꯤꯔꯤꯕꯅꯤꯀꯣ꯫ ꯑꯩꯈꯣꯏꯗ ꯑꯁꯥꯎꯕ ꯂꯥꯛꯄ ꯃꯇꯝꯗ ꯑꯩꯈꯣꯏꯅ ꯁꯣꯏꯗꯅ ꯅꯤꯡꯁꯤꯡꯒꯅꯤ, ꯃꯗꯨꯗꯤ ꯖꯤꯁꯨ ꯈ꯭ꯔꯤꯁꯇꯅ ꯌꯥꯗꯕꯅꯤ, ꯖꯤꯁꯨ ꯈ꯭ꯔꯤꯁꯇ ꯏꯄꯥꯒꯤ ꯑꯅꯤꯡꯕ ꯅꯠꯇꯦ, ꯐꯠꯇꯕꯒꯤ ꯑꯅꯤꯡꯕꯅꯤ ꯍꯥꯏꯗꯨꯅ ꯑꯩꯈꯣꯏꯗ ꯖꯤꯁꯨ ꯈ꯭ꯔꯤꯁꯇ ꯏꯄꯥꯅ ꯑꯩꯈꯣꯏꯗ ꯂꯣꯏꯅꯕꯤꯔꯛꯇꯧꯔꯕꯅꯤ꯫ ꯑꯗꯣꯝ ꯌꯦꯡꯕꯤꯌꯨ, ꯑꯗꯣꯝꯅ ꯁꯥꯎꯔꯛꯄ ꯃꯇꯝꯗ, ꯁꯥꯎꯔꯛꯄ ꯃꯇꯥꯡꯗ ꯑꯩꯒꯤ ꯋꯥꯄꯥꯎ ꯑꯁꯤ ꯇꯥꯕꯤꯕ ꯇꯥꯔꯒꯗꯤ, ꯖꯤꯁꯨ ꯈ꯭ꯔꯤꯁꯇꯒꯤ ꯋꯥꯄꯥꯎ ꯇꯥꯕꯤꯕ ꯇꯥꯔꯒꯗꯤ, ꯖꯤꯁꯨꯅ ꯑꯗꯣꯝꯗ ꯁꯣꯏꯗꯅ ꯍꯥꯏꯔꯛꯀꯅꯤ, ꯊꯃꯣꯏꯗꯒꯤ ꯍꯥꯏꯔꯛꯀꯅꯤ, "ꯅꯪꯅ ꯏꯄꯥꯒꯤ ꯋꯥꯄꯥꯎ ꯇꯥꯈꯤꯗ꯭ꯔꯤꯕ꯭ꯔꯥ? ꯇꯥꯔꯤ ꯅꯠꯇ꯭ꯔꯥ ꯖꯤꯁꯨꯅ ꯑꯅꯤꯡꯕ ꯅꯠꯇꯦ ꯍꯥꯏꯅ? ꯍꯟꯊꯧ" ꯍꯥꯏꯅ ꯃꯊꯟꯇ ꯍꯟꯊꯍꯜꯂꯛꯀꯅꯦꯕ꯫ ꯑꯗꯨꯕꯨ ꯑꯍꯥꯟꯕꯗ ꯑꯗꯨꯝ ꯂꯧꯁꯤꯟꯕꯤꯌꯨ꯫ ꯊꯥꯖꯗ꯭ꯔꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯃꯁꯤꯅꯤ ꯑꯩꯈꯣꯏꯅ ꯍꯤꯡꯕ ꯃꯇꯝꯗ ꯀꯌꯥꯒꯤ ꯃꯇꯤꯛ ꯃꯊꯧ ꯇꯥꯔꯤꯕ ꯑꯗꯨꯒꯨꯝꯂꯕꯅꯣ? ꯑꯁꯥꯎꯕ ꯍꯥꯏꯕꯁꯤ ꯑꯩꯈꯣꯏꯒ ꯂꯣꯏꯅꯗꯨꯅ ꯂꯩꯔꯤꯕꯅꯤ꯫ ꯑꯁꯥꯎꯕꯅ ꯍꯦꯟꯕꯒꯤ ꯃꯔꯝꯗꯅꯤ ꯃꯤ ꯍꯥꯠꯅꯔꯤꯕ, ꯃꯤ ꯃꯇꯩ ꯃꯅꯥꯎ ꯈꯥꯏꯅꯔꯤꯕ, ꯑꯗꯨꯒꯗꯤ ꯅꯣꯡꯃꯩ ꯀꯥꯞꯇꯨꯅ ꯍꯥꯠꯄꯤꯔꯤꯕ, ꯀꯣꯛꯄꯤꯕ ꯉꯝꯗꯕꯗꯒꯤꯅꯤ ꯃꯌꯥꯝ ꯊꯣꯛꯂꯛꯏꯁꯤꯡꯁꯦ꯫ ꯃꯁꯤ ꯑꯩꯅ ꯐꯣꯡꯗꯣꯛꯆꯔꯤꯕꯁꯦ ꯀꯅꯥꯒꯨꯝꯕ ꯃꯤ ꯑꯃꯈꯛꯅ ꯏꯔꯝꯕ ꯂꯥꯏꯔꯤꯛꯇꯒꯤ ꯅꯠꯇꯦ, ꯄꯔꯤꯈꯥ ꯄꯥꯁ ꯇꯧꯅꯕꯒꯤ ꯅꯠꯇꯦ, ꯃꯁꯤꯗꯤ ꯊꯕꯛ ꯆꯪꯅꯕꯒꯤ ꯅꯠꯇꯦ, ꯃꯁꯤꯗꯤ ꯂꯣꯝꯕ ꯅꯥꯏꯗꯕ ꯊꯋꯥꯏꯅ, ꯂꯣꯝꯕ ꯅꯥꯏꯗꯕ ꯁꯔꯒꯗ ꯆꯠꯅꯕꯒꯤꯅꯤ꯫ ꯃꯤꯅ ꯊꯋꯥꯏꯅ ꯁꯔꯒꯗ ꯆꯠꯅꯕꯒꯤꯗꯃꯛꯇ ꯀꯅꯥꯃꯠꯇꯅ ꯃꯤꯅ ꯂꯥꯏꯔꯤꯛ ꯏꯔꯝꯗꯦ꯫ ꯑꯗꯨꯕꯨ ꯏꯁꯣꯔꯒꯤ ꯆꯤꯟꯗꯒꯤ ꯊꯣꯛꯈꯤꯕ ꯋꯥꯍꯩ, ꯋꯥꯔꯗ ꯑꯣꯐ ꯒꯣꯗ, ꯖꯤꯁꯨ ꯈ꯭ꯔꯤꯁꯇ ꯃꯍꯥꯛꯅ ꯁꯤꯗꯨꯅ ꯐꯨꯝꯗꯨꯅ ꯍꯤꯡꯒꯠꯈ꯭ꯔꯕꯅꯤ ꯍꯥꯏꯔꯤꯕ ꯋꯥꯍꯩꯁꯦ, ꯖꯤꯁꯨꯅ ꯑꯩꯈꯣꯏꯕꯨ ꯊꯥꯗꯣꯛꯄꯤꯗꯦ ꯍꯥꯏꯕꯒꯤ ꯋꯥꯍꯩꯁꯦ ꯃꯇꯥꯡꯁꯤꯗꯒꯤꯁꯨ ꯊꯥꯖꯗ꯭ꯔꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡꯅ ꯈꯪꯕꯤꯔꯝꯃꯒꯅꯤ꯫ ꯑꯩꯈꯣꯏꯅ ꯇꯥꯏꯕꯪꯄꯥꯟꯗ ꯂꯩꯕ ꯃꯇꯝꯗꯅꯦ, ꯑꯩꯈꯣꯏꯅ ꯀꯃꯥꯏ ꯆꯥꯅꯤꯁꯨ ꯖꯤꯁꯨꯅ ꯇꯥꯛꯄꯤ, ꯀꯔꯤ ꯆꯥꯅꯤꯁꯨ ꯖꯤꯁꯨꯅ ꯇꯥꯛꯄꯤ꯫ ꯆꯥꯕꯒꯤ ꯃꯇꯥꯡꯁꯤꯗꯅꯦ, ꯇꯥꯏꯕꯪ ꯄꯥꯟꯕꯗ ꯏꯁꯣꯔꯅ ꯇꯥꯏꯕꯪ ꯄꯥꯟꯕꯁꯦ ꯁꯦꯝꯕꯤꯔꯤꯕꯅꯤ꯫ ꯑꯗꯨꯒ ꯈ꯭ꯋꯥꯏꯗꯒꯤ ꯑꯊꯣꯏꯕ ꯈꯨꯠꯁꯦꯝꯁꯦ ꯃꯤꯑꯣꯏꯕꯅꯤ꯫ ꯑꯗꯨꯒ ꯃꯤꯑꯣꯏꯕꯒꯤꯗꯃꯛꯇ ꯏꯁꯣꯔꯅ ꯁꯦꯝꯕꯤ ꯍꯥꯏ꯫ ꯃꯔꯝ ꯑꯗꯨꯅ ꯅꯪꯅꯅꯦ, ꯑꯩꯅ ꯁꯦꯝꯕꯤꯔꯛꯄ ꯈꯨꯠꯁꯦꯝꯗꯒꯤꯅꯦ, ꯑꯩꯕꯨ ꯊꯥꯒꯠꯂꯒ ꯆꯥꯕ ꯌꯥꯏ, ꯆꯥꯕ ꯌꯥꯏ꯫ ꯑꯗꯨꯕꯨ ꯆꯥꯕ ꯌꯥꯗꯦ ꯍꯥꯏꯅ ꯖꯤꯁꯨꯗ ꯂꯩꯇ꯭ꯔꯦ, ꯆꯥꯕ ꯌꯥꯏ ꯍꯥꯏꯕ ꯖꯤꯁꯨꯗ ꯂꯩꯇ꯭ꯔꯦ꯫ ꯖꯤꯁꯨꯗ ꯂꯥꯛꯆꯕ ꯇꯥꯔꯒꯗꯤ ꯅꯪꯅ ꯊꯥꯒꯠꯆꯔꯒ ꯆꯥꯔꯣ꯫ ꯑꯗꯨꯒ ꯅꯤꯡꯁꯤꯡꯒꯗꯕꯗꯤ, ꯃꯤꯑꯣꯏꯕꯁꯤꯡꯅ ꯆꯥꯅꯕ ꯑꯗꯨ ꯆꯥꯎ ꯍꯥꯏꯕꯅꯦꯕ꯫ ꯃꯤꯅ ꯆꯥꯅꯗꯕ ꯆꯥꯅꯨ꯫ ꯅꯪꯒꯤ ꯌꯨꯝꯂꯣꯟꯅꯕ, ꯅꯪꯒꯤ ꯊꯪꯅꯔꯤꯕ ꯃꯤꯁꯤꯡꯅ ꯃꯈꯣꯏꯅ ꯌꯥꯅꯤꯡꯗꯕ ꯑꯃ ꯅꯪꯅ ꯆꯥꯕ ꯌꯥꯗꯦ꯫ ꯑꯗꯨ ꯑꯣꯏꯗꯤ ꯅꯪꯅ ꯇꯧꯔꯤꯗꯣ ꯏꯁꯣꯔꯒꯤ ꯑꯅꯤꯡꯕ ꯅꯠꯇꯦ꯫ ꯅꯪꯒꯤ ꯌꯨꯝꯂꯣꯟꯅꯕꯁꯤꯡꯅ ꯉꯥ ꯆꯥꯗꯕ ꯇꯥꯔꯒꯁꯨꯅꯦ, ꯅꯪꯁꯨ ꯉꯥ ꯆꯥꯅꯨ꯫ ꯃꯁꯤꯅꯤ ꯏꯁꯣꯔꯅ ꯐꯣꯡꯗꯣꯛꯄꯤꯔꯤꯕꯁꯦꯀꯣ꯫ ꯃꯁꯤꯅꯤ ꯃꯔꯝ ꯑꯗꯨꯅ ꯖꯤꯁꯨ ꯈ꯭ꯔꯤꯁꯇꯅ ꯑꯩꯈꯣꯏꯅ ꯇꯥꯏꯕꯪ ꯄꯥꯟꯕꯗ ꯃꯇꯧ ꯀꯔꯝꯅ ꯂꯩꯒꯅꯤ, ꯃꯇꯧ ꯀꯔꯝꯅ ꯖꯤꯁꯨꯒꯤ ꯑꯅꯤꯡꯕꯗ ꯆꯠꯀꯅꯤ, ꯃꯇꯧ ꯀꯔꯝꯅ ꯑꯩꯈꯣꯏꯁꯦ ꯑꯐꯕ ꯑꯣꯏꯒꯅꯤ ꯍꯥꯏꯕꯒ, ꯀꯃꯥꯏ ꯆꯠꯀꯅꯤ, ꯀꯃꯥꯏ ꯆꯠꯀꯅꯤ ꯍꯥꯏꯕꯒꯤ ꯃꯃꯥꯡꯗ, ꯑꯩꯅ ꯅꯈꯣꯏꯕꯨ ꯂꯣꯏꯅꯩ, ꯑꯩꯅ ꯅꯈꯣꯏꯕꯨ ꯂꯣꯏꯅꯩ, ꯑꯩꯅ ꯅꯈꯣꯏꯒꯤꯗꯃꯛꯇ ꯁꯤꯈ꯭ꯔꯦ, ꯑꯩꯅ ꯅꯈꯣꯏꯒꯤꯗꯃꯛꯇ ꯍꯤꯡꯒꯠꯈ꯭ꯔꯦ, ꯑꯩꯗꯤ ꯑꯐꯕ ꯌꯥꯎꯁꯦꯟꯕꯅꯤ꯫ ꯑꯐꯕ ꯌꯥꯎꯁꯦꯟꯕꯒꯤ ꯑꯔꯊ ꯀꯔꯤꯅꯣ ꯅꯈꯣꯏ ꯈꯪꯉꯨ꯫ ꯌꯥꯎꯁꯦꯟꯕ ꯃꯌꯥꯝ ꯑꯃ ꯂꯩ, ꯌꯥꯎꯁꯦꯟꯕ ꯁꯥꯕ ꯃꯌꯥꯝꯁꯨ ꯂꯩ, ꯑꯩ ꯏꯁꯣꯔꯅꯤ ꯍꯥꯏꯕ ꯃꯌꯥꯝ ꯑꯃ ꯂꯩ, ꯑꯗꯨꯕꯨ ꯑꯩꯒꯨꯝꯅ ꯅꯈꯣꯏꯕꯨ ꯅꯨꯡꯁꯤꯕꯤꯈꯤꯕ, ꯅꯈꯣꯏꯒꯤꯗꯃꯛꯇ ꯁꯤꯗꯨꯅ ꯐꯨꯝꯗꯨꯅ ꯆꯪꯅ ꯍꯤꯡꯒꯠꯄ ꯑꯃꯠꯇ ꯌꯥꯎꯗꯦ꯫ ꯑꯩꯅ ꯍꯤꯡꯒꯠꯂꯤ, ꯀꯅꯥ ꯌꯥꯎꯕꯒꯦ? ꯑꯗꯨ ꯑꯣꯏꯇꯥꯔꯒꯗꯤ ꯉꯁꯤꯁꯨ ꯅꯈꯣꯏꯅ ꯈꯪꯉꯤ, ꯑꯆꯨꯝ ꯑꯔꯥꯟ ꯈꯪꯉꯤ꯫ ꯁꯤ ꯂꯣꯏꯔꯒ ꯀꯔꯤ ꯑꯣꯏꯗꯣꯏꯅꯣ ꯈꯪꯕ꯭ꯔꯅꯦꯅ ꯍꯥꯏꯗꯨꯅ ꯂꯩꯔꯒꯅꯨ꯫ ꯍꯤꯡꯉꯤꯉꯩ ꯃꯇꯝꯗ ꯈꯜꯍꯧꯔꯣ, ꯑꯩꯅ ꯑꯅꯧꯕ ꯍꯛꯆꯥꯡ ꯑꯃ ꯑꯣꯏꯅ ꯁꯔꯒꯗ ꯅꯈꯣꯏꯕꯨ ꯄꯨꯕꯤꯒꯅꯤ꯫ ꯑꯩꯕꯨ ꯊꯥꯖꯕ ꯃꯇꯝꯗ ꯍꯧꯖꯤꯛꯁꯨ ꯅꯍꯥꯛꯅ ꯊꯥꯖꯧ꯫ ꯑꯔꯣꯏꯕ ꯃꯇꯝ ꯂꯥꯛꯇ꯭ꯔꯤꯉꯩꯒꯤ ꯃꯃꯥꯡꯗ ꯉꯁꯤꯃꯛ ꯁꯔꯒꯗ ꯆꯠꯀꯅꯤ꯫ ꯃꯔꯝꯗꯤ ꯖꯤꯁꯨꯅ ꯑꯩꯈꯣꯏꯕꯨ ꯅꯨꯡꯁꯤꯕꯁꯤꯗꯤ ꯃꯄꯥꯜ ꯅꯥꯏꯗꯕꯅꯤ꯫ ꯃꯍꯥꯛꯇꯤ ꯙꯔꯃꯁꯨ ꯅꯠꯇꯦ, ꯙꯔꯃ ꯁꯟꯗꯣꯛꯄ ꯂꯥꯛꯄ ꯅꯠꯇꯦ, ꯃꯍꯥꯛꯇꯤ ꯙꯔꯃ ꯊꯨꯡꯍꯟꯕ ꯂꯥꯛꯑꯦꯕ꯫ ꯑꯃꯁꯨꯡ ꯃꯍꯥꯛꯅ ꯑꯩꯈꯣꯏꯕꯨ ꯂꯣꯝꯕ ꯅꯥꯏꯗꯕ ꯁꯔꯒꯗ ꯊꯝꯕꯤꯅꯕꯒꯤꯗꯃꯛꯇ ꯈꯨꯠ ꯇꯤꯡꯗꯣꯛꯇꯨꯅ ꯂꯩꯔꯤꯕꯅꯤ꯫ ꯑꯩꯈꯣꯏꯅ ꯊꯥꯖꯕ ꯃꯇꯝꯗ ꯂꯣꯝꯕ ꯅꯥꯏꯗꯕ ꯑꯔꯥꯟ ꯈꯨꯕꯝ ꯄꯤꯕꯤꯔꯤꯕꯅꯤ ꯖꯤꯁꯨꯅ꯫ ꯊꯥꯒꯠꯆꯔꯤ, ꯊꯥꯒꯠꯆꯔꯤ ꯏꯄꯥ ꯏꯁꯣꯔ, ꯉꯁꯤꯒꯤ ꯐꯖꯕ ꯅꯨꯃꯤꯠꯇ ꯏꯄꯥꯅ ꯑꯊꯣꯏꯕ ꯏꯄꯥꯒꯤ ꯑꯐꯕ ꯋꯥꯄꯥꯎ ꯑꯃꯁꯨ ꯅꯆꯥ ꯑꯩꯈꯣꯏꯗ ꯊꯃꯣꯏꯗ ꯏꯄꯥꯅ ꯐꯤꯠ ꯇꯧꯁꯤꯟꯕꯤꯕꯒꯤꯗꯃꯛꯇ ꯊꯥꯒꯠꯆꯔꯤ ꯏꯄꯥ꯫ ꯏꯄꯥꯗꯤ ꯑꯩꯈꯣꯏꯒꯤ ꯑꯐꯕ ꯌꯥꯎꯁꯦꯟꯕꯅꯤ꯫ ꯃꯤꯑꯣꯏꯕ ꯄꯨꯝꯅꯃꯛꯀꯤꯗꯃꯛꯇ ꯍꯤꯡꯅꯕꯒꯤ ꯂꯝꯕꯤꯗꯤ ꯖꯤꯁꯨꯅꯤ꯫ ꯏꯪꯊꯕꯒꯤ ꯂꯝꯕꯤꯗꯤ ꯖꯤꯁꯨꯅꯤ꯫ ꯑꯗꯨꯒ ꯅꯨꯡꯁꯤꯕꯒꯤ ꯂꯝꯕꯤꯗꯤ ꯖꯤꯁꯨꯅꯤ꯫ ꯏꯄꯥ, ꯅꯍꯥꯛ ꯅꯠꯇꯅ ꯀꯔꯤꯁꯨ ꯂꯩꯇꯦ, ꯏꯄꯥ꯫ ꯃꯔꯝ ꯑꯗꯨꯅ ꯖꯤꯁꯨ ꯈ꯭ꯔꯤꯁꯇꯅ ꯍꯥꯏ, "ꯑꯩ ꯏꯁꯣꯔꯅꯤ" ꯍꯥꯏꯗꯨꯅ ꯂꯥꯎꯗꯦ꯫ ꯇꯥꯏꯕꯪ ꯄꯥꯟꯕꯗ ꯄꯥꯄꯤ ꯑꯩꯈꯣꯏꯒꯤꯗꯃꯛꯇ ꯂꯥꯛꯑꯒ ꯖꯤꯁꯨꯅ ꯀꯔꯤ ꯍꯥꯏ? "ꯂꯝꯕꯤ ꯑꯗꯣ, ꯑꯆꯨꯝꯕ ꯑꯗꯣ, ꯍꯤꯡꯕ ꯑꯗꯣ ꯑꯩꯅꯤ꯫ ꯑꯩꯒꯤ ꯃꯄꯥꯅ ꯅꯠꯇꯅ ꯀꯅꯥꯃꯠꯇꯅ ꯏꯄꯥꯒꯤ ꯃꯐꯝꯗ ꯊꯨꯡꯗꯦ꯫ ꯑꯩꯕꯨ ꯂꯧꯁꯤꯟꯗꯅ ꯀꯅꯥꯅꯁꯨ ꯁꯔꯒꯗ ꯊꯨꯡꯉꯣꯏ" ꯍꯥꯏꯕꯁꯦ ꯖꯤꯁꯨ ꯈ꯭ꯔꯤꯁꯇ ꯏꯄꯥ ꯅꯪꯅ ꯍꯥꯏꯕꯤꯈ꯭ꯔꯕꯅꯤ꯫ ꯑꯩ ꯏꯁꯣꯔꯅꯤ, ꯏꯁꯣꯔꯅꯤ ꯍꯥꯏꯕ ꯃꯌꯥꯝ ꯑꯃ ꯂꯥꯛꯈ꯭ꯔꯦ꯫ ꯖꯤꯁꯨ ꯈ꯭ꯔꯤꯁꯇꯅ ꯑꯩ ꯏꯁꯣꯔꯅꯤ ꯍꯥꯏꯅ ꯍꯥꯏꯅꯤꯡꯗ꯭ꯔꯦ꯫ ꯑꯗꯨꯕꯨ ꯏꯁꯣꯔꯒꯤ ꯃꯒꯨꯟꯗꯣ, ꯏꯁꯣꯔ ꯐꯪꯉꯒ ꯁꯔꯒ ꯀꯥꯒꯗꯕꯗꯣ ꯑꯩꯅꯤ ꯍꯥꯏꯗꯨꯅ ꯏꯄꯥꯅ ꯇꯥꯛꯄꯤꯔꯝꯂꯦ꯫ ꯍꯥꯂꯦꯂꯨꯌꯥ꯫ ꯊꯥꯒꯠꯆꯔꯤ ꯏꯄꯥ ꯏꯁꯣꯔ꯫ ꯐꯠꯇꯕꯅ ꯊꯜꯂꯕ ꯇꯥꯏꯕꯪ ꯄꯥꯟꯕꯗ ꯐꯠꯇꯕ ꯗꯤꯌꯥꯕꯣꯜ ꯁꯩꯇꯥꯟꯅ ꯑꯩꯈꯣꯏꯗ ꯖꯤꯁꯨ ꯈꯪꯈꯤ ꯇꯥꯔꯦ ꯍꯥꯏꯗꯨꯅ ꯊꯤꯡꯖꯤꯟꯕ ꯇꯥꯔꯒꯁꯨ, ꯏꯄꯥꯒꯤ ꯊꯋꯥꯏ ꯑꯁꯦꯡꯕ ꯏꯄꯥꯅ ꯑꯩꯈꯣꯏꯕꯨ ꯈꯪꯍꯟꯕꯤꯕꯒꯤꯗꯃꯛꯇ ꯑꯆꯨꯝꯕ ꯂꯣꯠꯇꯨꯅ ꯂꯩꯔꯤꯕ ꯃꯅꯤꯕꯨ ꯑꯩꯈꯣꯏꯅ ꯎꯖꯕ ꯐꯪꯍꯟꯕꯤꯕꯒꯤꯗꯃꯛꯇ ꯊꯥꯒꯠꯆꯔꯤ꯫ ꯑꯇꯩ ꯊꯥꯖꯗ꯭ꯔꯤꯕ ꯀꯌꯥꯅꯁꯨ ꯏꯄꯥ, ꯂꯣꯠꯇꯨꯅ ꯂꯩꯔꯤꯕ ꯀꯟꯕꯤꯈ꯭ꯔꯕ ꯑꯍꯤꯡꯕ ꯖꯤꯁꯨꯁꯦ ꯃꯤꯒꯤ ꯐꯠꯇꯕꯅ ꯍꯥꯎꯒꯤꯅꯤ ꯑꯗꯨꯒꯤꯅꯤ ꯍꯥꯏꯍꯜꯂꯤꯕꯁꯦ, ꯏꯄꯥ, ꯃꯈꯣꯏꯒꯤ ꯊꯣꯡꯁꯨ ꯏꯄꯥꯅ ꯍꯥꯡꯗꯣꯛꯄꯤꯌꯨ꯫ ꯏꯄꯥꯅ ꯍꯥꯏꯕꯤ, "ꯑꯩꯅ ꯃꯈꯣꯏꯕꯨꯁꯨ ꯁꯔꯒꯗ ꯊꯝꯕꯤꯕ ꯄꯥꯝꯃꯤ꯫ ꯁꯔꯒꯗ ꯂꯝ ꯃꯌꯥꯝ ꯑꯃ ꯂꯩ꯫" ꯊꯥꯒꯠꯆꯔꯤ꯫ ꯄꯨꯝꯅꯃꯛꯄꯨ ꯏꯁꯣꯔꯅ ꯂꯣꯏꯅꯕꯤꯔꯕꯅꯤ꯫ ꯊꯥꯖꯔꯤꯕ ꯄꯨꯝꯅꯃꯛꯀꯤ ꯅꯨꯡꯗ ꯑꯁꯥꯎꯕꯅ ꯈꯨꯗꯨꯝ ꯆꯟꯕ ꯉꯝꯗꯕ ꯄꯨꯟꯁꯤ ꯑꯣꯏꯍꯟꯕꯤꯔꯦ꯫ ꯊꯥꯖꯗ꯭ꯔꯤꯕꯁꯤꯡꯗ ꯏꯄꯥꯅ ꯍꯦꯟꯅ ꯍꯦꯟꯅ ꯂꯣꯏꯅꯕꯤꯕ ꯑꯣꯏꯔꯁꯅꯨ꯫ ꯌꯤꯁꯨ ꯈ꯭ꯔꯤꯁꯇ ꯏꯄꯥꯒꯤ ꯁꯦꯡꯊꯣꯏꯔꯕ ꯃꯤꯡꯂꯦꯟꯗ ꯄ꯭ꯔꯥꯊꯅꯥ ꯑꯁꯤ ꯀꯠꯆꯔꯤꯕꯅꯤ꯫ ꯌꯤꯁꯨ ꯈ꯭ꯔꯤꯁꯇ ꯏꯄꯥꯒꯤ ꯃꯤꯡꯂꯦꯟꯗ꯫ ꯑꯦꯃꯦꯟ꯫